ꯍꯧꯖꯤꯛ ꯑꯩꯅ "I love you" ꯍꯥꯏꯁꯦ ꯀꯩ ꯈꯨꯝꯅꯤ? ꯍꯥꯏꯔꯣꯅꯦ, ꯁꯨꯝ ꯔꯤꯄ꯭ꯂꯥꯏꯗꯨ ꯁꯨꯝ ꯏꯆꯝ ꯆꯝꯅ ꯈꯨꯝꯃꯨꯀꯣ, ꯀꯩꯁꯨ ꯀꯥꯏꯗꯦ꯫ ꯌꯥꯔꯦꯗꯤ ꯗꯥꯏꯔꯦꯛ ꯍꯥꯏꯔꯣꯏ꯫ ꯍꯥꯏꯕꯗꯤ ꯃꯥꯒꯤ ꯃꯒꯨꯟꯗꯣ ꯍꯥꯟꯅ ꯈꯪꯈꯤꯅꯤꯕ꯫ ꯍꯥꯏꯕꯗꯤ ꯃꯥꯅ ꯄ꯭ꯔꯄꯣꯁ ꯇꯧꯔꯛꯑꯦꯅ ꯑꯩꯅ ꯍꯦꯛꯇ ꯌꯥꯒꯗꯕ ꯅꯠꯇꯦꯕ꯫ ꯑꯗꯣ ꯍꯧꯖꯤꯛ ꯐꯥꯎꯒꯤ ꯑꯣꯏꯅ ꯅꯪꯒ ꯑꯩꯒ ꯏꯕꯥꯅꯤ, ꯑꯩꯒꯤ ꯃꯔꯝꯗ ꯅꯪ ꯀꯩ ꯀꯩ ꯈꯪꯉꯒꯦ? ꯀꯩꯝ ꯈꯪꯗ꯭ꯔꯤ꯫ ꯑꯣ, ꯑꯗꯣ ꯌꯥꯔꯦ꯫ ꯑꯗꯣ ꯃꯌꯥꯝ, ꯃꯥꯁꯦ ꯁꯤꯡꯒꯜꯅꯦ, ꯑꯗꯨꯝ ꯑꯩꯒꯤ ꯚ꯭ꯌꯨꯋꯔꯁꯤꯡꯗ, ꯍꯥꯏꯕꯗꯤ ꯃꯥꯕꯨ ꯂꯥꯏꯐ ꯄꯥꯔꯠꯅꯔ ꯑꯣꯏꯅ ꯆꯨꯁ ꯇꯧꯅꯤꯡꯕ ꯌꯥꯎꯔꯝꯃꯒꯗꯤ, ꯅꯪ IG ꯀꯩ ꯍꯥꯏꯅ ꯍꯥꯡꯒꯦ? ꯑꯕꯦꯝꯃ ꯊꯧꯗꯥꯝ꯫ ꯑꯕꯦꯝꯃ ꯊꯧꯗꯥꯝ꯫ ꯑꯗꯨꯝ ꯑꯩ ꯑꯗꯨꯝ ꯅꯪꯒꯤꯗꯣ ꯑꯩ ꯗꯤꯁꯀ꯭ꯔꯤꯞꯁꯟꯗ ꯍꯥꯞꯄꯝꯃꯒꯦ ꯃꯌꯥꯝ, ꯃꯉꯣꯟꯗ ꯇꯦꯛꯁ ꯊꯥꯖꯤꯜꯂꯣ꯫ ꯃꯥ ꯁꯤꯡꯒꯜꯅꯦ ꯃꯌꯥꯝ꯫ ꯀꯨꯐꯦꯠ ꯀꯥꯐꯦꯠ ꯉꯥꯜꯂꯤꯕ ꯑꯗꯨꯝꯕ ꯇꯟꯗꯟꯒꯨꯝ ꯅꯪꯗꯤ ꯉꯥꯟꯈꯤꯅꯨ꯫ ꯉꯁꯤꯁꯦ ꯑꯩꯅ ꯁꯨꯝ ꯑꯋꯥꯠꯄꯁꯤ ꯃꯦꯟꯁꯤꯜꯂꯒꯦ ꯑꯗꯨ ꯈꯜꯂꯦꯕ꯫ ꯑꯗꯣ ꯋꯥꯠꯂꯤꯗꯣ ꯁꯤꯁꯇꯔ꯫ ꯏꯅꯥꯛꯇ ꯁꯨꯝ ꯉꯥꯟꯕꯤꯌꯨ, ꯅꯪꯁꯦ ꯑꯩꯇꯒꯤ ꯑꯣꯏꯖꯒꯦ, ꯄꯨꯟꯁꯤ ꯈꯣꯡꯂꯣꯏ ꯏꯪꯂ꯫ ꯃꯤꯡ ꯍꯥꯏꯕꯤꯌꯨꯅꯦ ꯁꯤꯁꯇꯔ ꯑꯅꯤꯒꯤ꯫ ꯃꯤꯡ ꯑꯩꯒꯤ ꯑꯟꯖꯂꯤ꯫ ꯑꯟꯖꯂꯤ꯫ ꯑꯩ ꯁꯤꯁꯇꯔꯒꯤꯗꯤ? ꯚꯤꯛꯇꯣꯔꯤꯌꯥ꯫ ꯑꯣ, ꯂꯩꯃꯔꯥꯝꯗꯩꯅꯦꯁꯨ ꯍꯥꯏꯔꯦꯀꯣ꯫ ꯑꯗꯣ ꯁꯨꯝ ꯏꯆꯝ ꯆꯝꯕ ꯏꯟꯇꯔꯦꯛ ꯇꯧꯕꯅꯦꯕꯀꯣ꯫ ꯉꯁꯤꯁꯦ ꯀꯥꯡꯂꯦꯟꯅꯤꯗꯅ꯫ ꯑꯗꯨꯗꯣ ꯀꯥꯡꯂꯦꯟ ꯅꯨꯃꯤꯠꯁꯤꯗ ꯁꯤꯁꯇꯔ ꯍꯣꯏ ꯁꯤꯗ ꯀꯣꯏꯕ ꯂꯥꯛꯏꯅꯦꯕ꯫ ꯑꯗꯣ ꯕꯣꯏꯐ꯭ꯔꯦꯟꯗꯤ ꯌꯥꯎꯕ꯭ꯔꯥ? ꯌꯥꯎꯗꯦ꯫ ꯕꯣꯏꯐ꯭ꯔꯦꯟ ꯂꯩꯕ꯭ꯔꯥ ꯂꯩꯇꯦ? ꯂꯩꯗꯤ ꯂꯩꯔꯣꯏꯗ꯭ꯔꯥ? ꯅꯠꯇꯦ꯫ ꯏꯆꯝ ꯁꯨꯝ ꯁꯤꯗꯤ ꯚꯤꯗꯤꯑꯣꯒꯤꯅꯤ, ꯀꯩꯁꯨ ꯀꯥꯏꯗꯦ, ꯑꯗꯨꯝ ꯍꯥꯏꯕꯤꯌꯨ, ꯀꯩꯁꯨ ꯀꯥꯏꯗꯦ꯫ ꯕꯣꯏꯐ꯭ꯔꯦꯟꯁꯦ ꯂꯩ꯫ ꯑꯣ, ꯂꯩ꯫ ꯑꯗꯣ ꯁꯨꯝ ꯍꯥꯏꯕꯗꯤ ꯕꯣꯏꯐ꯭ꯔꯦꯟ ꯅꯠꯇ꯭ꯔꯒ ꯒꯔꯜꯐ꯭ꯔꯦꯟꯗ ꯑꯦꯅꯤ ꯔꯦꯟꯗꯝ ꯃꯤꯉꯩꯗ ꯍꯥꯏꯕꯅꯦꯕꯀꯣ꯫ ꯁꯨꯝ ꯅꯨꯄꯥ ꯑꯣꯏꯔꯒꯅ ꯂꯣꯌꯦꯂꯤꯇꯤ ꯀꯌꯥꯝ ꯋꯥꯡꯉꯤ ꯋꯥꯡꯗꯦꯁꯦ ꯇꯦꯁ ꯇꯧꯕꯅꯦꯕ꯫ ꯑꯗꯣ ꯁꯤꯁꯇꯔꯒꯤ ꯕꯣꯏꯐ꯭ꯔꯦꯟꯗꯣ ꯑꯗ ꯀꯣꯜ ꯇꯧꯕꯤꯌꯨꯅꯦ ꯑꯝꯇ꯫ ꯍꯧꯖꯤꯛ ꯀꯩꯁꯨ, ꯍꯧꯖꯤꯛ ꯇꯧꯕ ꯌꯥꯕ ꯅꯠꯇ꯭ꯔꯥ? ꯃꯥꯒꯤ ꯑꯣꯏꯅ ꯇꯧꯍꯜꯂꯣ ꯍꯥꯏꯗꯤ ꯑꯩ ꯀꯟꯅ ꯁꯥꯎꯅꯔꯤ꯫ ꯑꯣ, ꯌꯥꯏ, ꯀꯩꯁꯨ ꯀꯥꯏꯗꯦ꯫ ꯁꯤꯁꯇꯔꯒꯤ ꯑꯣꯏꯔꯁꯨ ꯑꯃꯒꯤ ꯑꯣꯏꯔꯁꯨ ꯑꯃ ꯌꯥꯏ, ꯑꯃ ꯍꯦꯛꯇ ꯑꯗꯨꯝ ꯀꯩꯁꯨ ꯀꯥꯏꯗꯦ꯫ ꯇꯧꯔꯔꯣꯏ꯫ ꯅꯨꯡꯉꯥꯏꯇ꯭ꯔꯦ ꯍꯥꯏꯔꯣ? ꯑꯩ ꯌꯥꯝ ꯀꯟꯅ ꯁꯥꯎꯅꯔꯤ꯫ ꯑꯣ, ꯐꯔꯦ, ꯐꯔꯦ꯫ ꯑꯗꯨꯗꯤ ꯑꯇꯣꯞꯄ ꯀꯣꯏꯁꯟꯒꯨꯝꯕ ꯍꯪꯕ ꯌꯥꯏꯀꯣ? ꯌꯥꯏ꯫ ꯑꯗꯣ ꯁꯨꯝ ꯑꯩꯈꯣꯏꯅ ꯁꯨꯝ ꯋꯥꯈꯜꯗꯀꯣ ꯈꯟꯕ ꯃꯤꯁꯦ, ꯋꯥꯈꯜꯗ ꯍꯥꯏꯕꯗꯤ ꯑꯩꯅ ꯃꯤ ꯁꯤ ꯃꯥꯏꯗꯃꯛꯇ ꯈꯟꯕꯁꯦ ꯑꯗꯨꯝ ꯂꯩꯗꯅ, ꯑꯩ ꯋꯥꯈꯜꯗ ꯈꯟꯕꯁꯦ ꯀꯃꯥꯏꯅ ꯍꯥꯏꯗꯣꯏꯅꯣ ꯈꯪꯗ꯭ꯔꯦꯅꯦ꯫ ꯁꯨꯝ ꯃꯪꯗ ꯎꯕ ꯈꯣꯠꯄꯒ ꯂꯩꯗꯅ, ꯑꯗꯨꯃꯥꯏꯅ ꯁꯨꯝ ꯃꯪꯗꯒ ꯎꯔꯤꯁꯦ ꯃꯤꯗꯨꯒꯤ ꯋꯥꯈꯜ ꯈꯟꯕꯒꯤ ꯑꯣꯏꯗꯣꯏꯔꯕ? ꯑꯁꯤꯗꯤ ꯑꯩꯅ ꯈꯟꯕꯗ ꯑꯩꯈꯣꯏꯅꯅꯦ, ꯈꯜꯂꯀꯥꯟꯗ ꯁꯨꯝ ꯎꯗꯕꯕꯨꯗꯤ ꯌꯥꯎꯋꯦꯕꯀꯣ꯫ ꯑꯗꯣ ꯑꯩꯈꯣꯏꯅ ꯃꯣꯏꯒꯤ ꯋꯥꯈꯜ, ꯃꯤ ꯑꯃ ꯅꯪꯒꯤ ꯑꯣꯏꯒꯦꯔꯥ, ꯃꯥꯒꯤ ꯑꯣꯏꯒꯦꯔꯥ, ꯑꯩꯈꯣꯏꯁꯦ ꯁꯨꯝ ꯋꯥꯔꯤ ꯄꯥꯎꯒ ꯐꯥꯎꯅꯔꯝꯃꯕ ꯇꯨꯝꯃꯝꯗꯥꯏꯁꯤꯗꯀꯣ, ꯑꯗꯨꯒ ꯁꯨꯝ ꯎꯔꯛꯑꯦ, ꯑꯗꯨꯒꯨꯝꯕꯒꯤ ꯑꯗꯨꯝꯕ ꯅꯠꯇ꯭ꯔꯗꯤ ꯎꯗꯦꯕ꯫ ꯑꯗꯨꯝꯕ ꯅꯠꯇ꯭ꯔꯗꯤ ꯎꯗꯦꯕ꯫ ꯑꯗꯨꯗꯣ ꯑꯗꯨ ꯃꯔꯛ ꯃꯔꯛꯇꯕꯨꯗꯤ ꯑꯇꯣꯞꯄ ꯑꯗꯨꯝ ꯎꯔꯛꯄꯗꯤ ꯌꯥꯎꯋꯦꯕ꯫ ꯑꯗꯨꯗꯣ ꯍꯥꯏꯗꯤ ꯁꯤꯁꯇꯔ ꯍꯣꯏꯁꯤꯒ ꯑꯩꯒꯁꯨ ꯉꯁꯤꯅ ꯄꯨꯟꯁꯤꯒꯤ ꯑꯍꯥꯟꯕꯅꯤ ꯊꯦꯡꯅꯩꯁꯦ꯫ ꯑꯗꯣ ꯀꯩꯅꯣ ꯈꯪꯗꯕ ꯑꯩꯗꯨꯀꯣ, ꯉꯁꯤ ꯉꯔꯥꯡꯁꯦ ꯁꯤꯁꯇꯔ ꯍꯣꯏꯁꯦ ꯑꯩ ꯃꯪꯗ ꯎꯏꯌꯦꯕ, ꯀꯩꯒꯤꯅꯣ ꯈꯪꯗꯕ꯫ ꯁꯤꯁꯇꯔꯒꯤ ꯃꯤꯡꯗꯣ? ꯕꯤꯗ꯭ꯌꯥꯂꯛꯁꯃꯤ꯫ ꯕꯤꯗ꯭ꯌꯥꯂꯛꯁꯃꯤ꯫ ꯍꯤꯌꯥꯡꯊꯥꯡꯗꯩ ꯍꯥꯏꯕꯅꯦꯕꯀꯣ꯫ ꯁꯨꯝ ꯏꯆꯝ ꯆꯝ ꯏꯟꯇꯔꯦꯛ ꯑꯗꯨꯝ ꯇꯧꯕ ꯌꯥꯏꯀꯣ? ꯌꯥꯏ꯫ ꯑꯗꯣ ꯁꯤꯁꯇꯔꯁꯦ ꯏꯆꯤꯟ ꯏꯅꯥꯎ ꯀꯌꯥ ꯁꯨꯒꯦ? ꯑꯍꯨꯝ꯫ ꯑꯍꯨꯝ꯫ ꯁꯤꯁꯇꯔꯅ ꯀꯌꯥ ꯁꯨꯕ? ꯑꯩꯅ ꯑꯍꯟ꯫ ꯑꯣ, ꯑꯍꯟꯁꯦ ꯁꯨꯝ ꯑꯩꯅ ꯁꯨꯝ ꯈꯟꯖꯕꯅꯤꯀꯣ, ꯃꯤꯅꯁꯨ ꯑꯗꯨꯝ, ꯍꯥꯏꯕꯗꯤ ꯁꯨꯝ ꯑꯌꯥꯝꯕꯅꯁꯨ ꯑꯍꯟꯁꯦ ꯄꯪꯉꯦ ꯍꯥꯏ, ꯁꯤꯁꯇꯔꯁꯨ ꯄꯪꯉꯦ ꯍꯥꯏ꯫ Sorry, sorry. ꯑꯣ, ꯑꯗꯨꯅ ꯑꯃ ꯑꯣꯏꯈ꯭ꯔꯦꯕꯀꯣ꯫ ꯑꯗ ꯁꯤꯁꯇꯔꯒꯤ ꯁꯨꯝ, ꯁꯤꯁꯇꯔ ꯕꯣꯏꯐ꯭ꯔꯦꯟ ꯂꯩꯕ꯭ꯔꯥ ꯂꯩꯇꯕ꯭ꯔꯥ? ꯑꯩ ꯑꯗꯨꯝ ꯂꯩꯔꯁꯨ ꯀꯥꯏꯗꯦ, ꯑꯗꯨꯝ ꯐ꯭ꯔꯦꯡꯂꯤ ꯑꯗꯨꯝ ꯍꯥꯏꯕꯤꯌꯨ, ꯀꯩꯁꯨ ꯀꯥꯏꯗꯦ꯫ ꯂꯩꯌꯦ꯫ ꯂꯩꯌꯦ꯫ ꯑꯗꯣ ꯁꯨꯝ ꯑꯩ ꯚꯤꯗꯤꯑꯣꯁꯦ ꯁꯨꯝ ꯒꯔꯜꯐ꯭ꯔꯦꯟ ꯑꯣꯏꯒꯦꯔꯥ ꯕꯣꯏ, ꯔꯦꯟꯗꯝ ꯃꯤ, ꯁꯨꯝ ꯃꯤ ꯑꯃ ꯍꯦꯛꯇ ꯊꯦꯡꯅꯕꯁꯤꯡꯁꯤꯀꯣ, ꯔꯦꯟꯗꯝꯂꯤ ꯍꯥꯏꯕꯗꯤ ꯒꯔꯜꯐ꯭ꯔꯦꯟ ꯑꯣꯔ ꯕꯣꯏꯐ꯭ꯔꯦꯟꯗ ꯀꯣꯜ ꯇꯧꯔꯒ ꯃꯥꯒꯤ ꯒꯔꯜꯐ꯭ꯔꯦꯟ ꯑꯣꯔ ꯕꯣꯏꯐ꯭ꯔꯦꯟꯁꯦ ꯂꯣꯌꯦꯜꯇꯤ ꯆꯥꯡꯁꯦ ꯇꯦꯁ ꯇꯧꯕꯒꯤ ꯋꯥꯔꯤꯅꯦꯕ꯫ ꯑꯗꯣ ꯁꯤꯁꯇꯔꯒꯤ ꯕꯣꯏꯐ꯭ꯔꯦꯟꯗ ꯀꯣꯜ ꯑꯃ ꯇꯧꯕꯤꯒꯦꯔꯥ? ꯑꯩ ꯐꯣꯟꯗꯤ ꯊꯅꯝꯃꯦ꯫ ꯑꯣ, ꯐꯔꯦ ꯐꯔꯦ, ꯑꯗꯨꯗꯤ ꯀꯣꯏꯁꯟ ꯑꯝꯇꯪꯒ ꯍꯪꯒꯦꯕꯀꯣ꯫ ꯁꯨꯝ ꯑꯩꯅ ꯍꯥꯏꯕꯗꯤ ꯑꯉꯥꯡ ꯑꯣꯏꯔꯤꯉꯩꯗ ꯀꯩꯗꯧꯔꯤꯉꯩꯗꯀꯣ, ꯁꯨꯝ ꯑꯩꯈꯣꯏ ꯃꯥ ꯍꯣꯏꯅ ꯑꯩꯁꯦ ꯌꯥꯝ ꯂꯨꯅ ꯇꯧꯕꯤꯌꯦꯕꯀꯣ꯫ ꯀꯩꯁꯨ ꯋꯥꯠꯍꯟꯗꯅ ꯑꯆꯥꯄꯣꯠꯃꯛꯇ ꯑꯣꯏꯔꯁꯨ ꯁꯥꯟꯅꯄꯣꯠꯃꯛꯇ ꯑꯣꯏꯔꯁꯨ ꯑꯗꯨꯝ ꯋꯥꯠꯍꯟꯗꯦꯕ꯫ ꯑꯗꯣ ꯍꯧꯖꯤꯛ ꯑꯩꯒꯤ ꯁ꯭ꯇꯦꯖꯁꯤ ꯌꯧꯔꯀꯥꯟꯗ ꯀꯅꯥꯒꯨꯝꯕ ꯑꯃ ꯁꯨꯝ ꯍꯥꯏꯕꯗꯤ ꯄꯣꯠꯁꯛ ꯑꯃ ꯑꯗꯨꯝ ꯋꯥꯠꯂ ꯂꯩꯔꯦꯕ꯫ ꯑꯗꯨꯗꯣ ꯀꯩꯒ ꯃꯥꯜꯂꯤ ꯁꯤꯁꯇꯔꯒꯤ ꯋꯥꯈꯜꯗ? ꯅꯨꯄꯤ꯫ ꯍꯣꯏ, ꯑꯗꯨ ꯅꯨꯄꯤꯁꯤ ꯋꯥꯠꯂꯦꯕ꯫ ꯑꯗꯨꯀꯣ, ꯉꯁꯤꯁꯦ ꯑꯩꯅ ꯁꯨꯝ ꯑꯋꯥꯠꯄꯁꯤ ꯃꯦꯟꯁꯤꯜꯂꯒꯦ ꯑꯗꯨ ꯈꯜꯂꯦꯕ꯫ ꯑꯗꯣ ꯋꯥꯠꯂꯤꯗꯣ ꯁꯤꯁꯇꯔꯅ ꯃꯦꯟꯖꯔꯒꯦ꯫ ꯕ꯭ꯔꯗꯔꯁꯤ ꯀꯩꯅꯣꯝꯇ ꯍꯪꯒꯦꯅꯦ꯫ ꯃꯌꯥꯝ ꯀꯩꯅꯣ ꯁꯨꯝ ꯏꯆꯝ ꯆꯝꯕ ꯌꯨꯇ꯭ꯌꯨꯕꯀꯤ ꯚꯤꯗꯤꯑꯣ ꯑꯃꯅꯦꯕꯀꯣ, ꯀꯦꯃꯦꯔꯥ ꯁꯣꯝꯗ ꯂꯩꯔꯦꯕꯀꯣ꯫ ꯕ꯭ꯔꯗꯔ ꯍꯣꯏꯒ ꯁꯨꯝ ꯏꯟꯇꯔꯦꯛ ꯇꯧꯕ ꯌꯥꯏꯀꯣ? ꯌꯥꯕ ꯅꯠꯇ꯭ꯔꯥ? ꯕ꯭ꯔꯗꯔꯁꯤ ꯃꯤꯡ ꯑꯝꯇ ꯍꯥꯏꯕꯤꯌꯨꯅꯦ꯫ ꯑꯩꯒꯤ ꯗꯦꯕꯤꯠ꯫ ꯆꯪꯁꯤꯜꯂꯣ, ꯅꯪ ꯈꯔ ꯆꯪꯁꯤꯜꯂꯣ꯫ ꯈꯔ ꯆꯪꯁꯤꯜꯂꯣꯕ꯫ ꯗꯦꯕꯤꯠ ꯀꯣ? ꯕ꯭ꯔꯗꯔꯒꯤꯗꯤ? ꯌꯥꯏꯐꯕ꯫ ꯌꯥꯏꯐꯕ꯫ ꯕ꯭ꯔꯗꯔꯒꯤ? ꯖꯦꯝꯁ ꯕꯣꯟ꯫ ꯕ꯭ꯔꯗꯔꯒꯤ? ꯗꯦꯕꯗꯠꯇ꯫ ꯕ꯭ꯔꯗꯔꯒꯤ? ꯑꯦꯟꯗ꯭ꯔꯣꯁꯟ꯫ ꯑꯩ ꯁꯅꯥꯃꯇꯣꯝ꯫ ꯑꯗꯨꯝ ꯄꯨꯂꯞ ꯄꯨꯟꯅ ꯑꯝꯇ ꯂꯦꯞꯈꯠꯂꯣꯅꯦꯀꯣ, ꯁꯨꯝ ꯋꯥꯔꯤ ꯑꯃ ꯁꯥꯟꯅꯁꯤꯅꯦ꯫ ꯌꯥꯏ꯫ ꯑꯗꯣ ꯕ꯭ꯔꯗꯔ ꯍꯣꯏꯁꯦ ꯀꯥꯏ ꯋꯥꯏꯗꯩꯅꯣ? ꯕ꯭ꯔꯗꯔ ꯃꯊꯪꯗ ꯍꯥꯏ꯫ ꯑꯩꯗꯤ ꯂꯪꯊꯕꯥꯜꯗꯒꯤ ꯑꯣꯏꯗꯣꯏꯕ꯫ ꯑꯩ ꯀꯋꯥꯗꯩ꯫ ꯑꯩ ꯁꯤꯡꯖꯃꯩꯗꯩ꯫ ꯂꯝ ꯂꯣꯏꯅ ꯇꯣꯉꯥꯜꯂꯤꯀꯣ? ꯑꯗꯣ ꯁꯨꯝ ꯏꯆꯝ ꯆꯝꯕ ꯚꯤꯗꯤꯑꯣ ꯑꯃꯈꯛꯀꯤ ꯁꯨꯝ ꯏꯟꯇꯔꯦꯛ ꯇꯧꯕ ꯌꯥꯏꯀꯣ? ꯕ꯭ꯔꯗꯔ ꯍꯣꯏꯁꯦ ꯆꯍꯤ ꯀꯌꯥ ꯀꯌꯥꯃꯨꯛ ꯁꯨꯅꯔꯒꯦ? 17꯫ ꯑꯗꯨꯝ ꯁꯨꯝ ꯑꯦꯚꯔꯦꯖꯇ꯫ ꯑꯗꯣ ꯑꯗꯨꯋꯥꯏꯗ, ꯑꯗꯣ ꯑꯩꯅ ꯈꯔꯗꯤ ꯁꯤꯅꯤꯌꯔ ꯑꯣꯏꯔꯦꯀꯣ꯫ ꯑꯗꯣ ꯁꯨꯝ ꯏꯆꯝ ꯆꯝꯕ, ꯕ꯭ꯔꯗꯔꯈꯩ ꯂꯣꯏꯅ ꯒꯔꯜ ꯐ꯭ꯔꯦꯟ ꯂꯩꯕ꯭ꯔꯥ ꯂꯩꯇꯕ꯭ꯔꯥ? ꯀꯃꯥꯏꯅ ꯇꯧꯒꯦ? ꯂꯩꯇꯦ꯫ ꯑꯃꯐꯥꯎ ꯂꯩꯇꯕ꯭ꯔꯥ? ꯂꯩꯕ ꯌꯥꯎꯋꯦ꯫ ꯑꯣ, ꯕ꯭ꯔꯗꯔꯒꯤ ꯂꯩꯕ꯭ꯔꯥ? ꯕ꯭ꯔꯗꯔ ꯁꯣꯝ ꯀꯥꯈꯠꯄꯤꯔꯣ, ꯂꯩꯕ꯭ꯔꯥ? ꯑꯇꯩꯗꯤ ꯂꯩꯇ꯭ꯔꯕ? ꯂꯩꯔꯒꯗꯤ ꯁꯦꯡꯅ ꯑꯗꯨꯝ ꯍꯥꯏꯕꯤꯌꯨꯀꯣ, ꯀꯩꯁꯨ ꯀꯥꯏꯗꯦ꯫ ꯕ꯭ꯔꯗꯔꯒ ꯑꯅꯤꯁꯦ ꯒꯔꯜ ꯐ꯭ꯔꯦꯟ ꯂꯩꯔꯦꯕꯀꯣ꯫ ꯑꯗꯣ ꯁꯨꯝ ꯑꯩꯒꯤ ꯚꯤꯗꯤꯑꯣꯁꯦꯀꯣ, ꯍꯥꯏꯕꯗꯤ ꯕꯣꯏ ꯐ꯭ꯔꯦꯟ ꯑꯣꯔ ꯒꯔꯜ ꯐ꯭ꯔꯦꯟꯁꯦ ꯔꯦꯟꯗꯝꯂꯤ ꯊꯦꯡꯅꯕ ꯃꯤꯑꯣꯏꯁꯤꯡꯁꯤꯗꯀꯣ, ꯒꯔꯜ ꯐ꯭ꯔꯦꯟ ꯑꯣꯔ ꯕꯣꯏ ꯐ꯭ꯔꯦꯟꯁꯦ ꯀꯌꯥꯝ ꯂꯣꯌꯦꯜꯇꯤ ꯑꯣꯏꯁꯦ ꯇꯦꯁ ꯇꯧꯕꯩꯅꯦꯕꯀꯣ꯫ ꯑꯗꯣ ꯒꯔꯜ ꯐ꯭ꯔꯦꯟꯗ ꯐꯣꯟ ꯑꯝꯇ ꯇꯧꯕꯤꯌꯨꯅꯦ꯫ ꯑꯦꯛꯖꯥꯝ ꯇꯧꯔꯤ꯫ ꯍꯥ? ꯑꯦꯛꯖꯥꯝ ꯇꯧꯔꯤ, ꯐꯣꯟ ꯄꯥꯏ꯫ ꯑꯣ, ꯐꯣꯟ ꯄꯥꯏꯗꯕ꯫ ꯕ꯭ꯔꯗꯔꯒꯤꯗꯤ? ꯑꯣꯐ ꯇꯥꯈ꯭ꯔꯦ꯫ ꯑꯣ, ꯇꯥꯖꯔꯦ꯫ ꯑꯣ, ꯑꯗꯨꯗꯤ ꯐꯔꯦ꯫ ꯑꯗꯨ ꯃꯇꯥꯡ ꯆꯥꯕ ꯑꯝꯗ ꯑꯃꯨꯛ ꯊꯦꯡꯅꯕꯔꯒ ꯚꯤꯗꯤꯑꯣ ꯃꯈꯥ ꯅꯝꯕ ꯑꯣꯏꯁꯤꯀꯣ꯫ Thank you, ꯕꯥꯏ ꯕꯥꯏ꯫ ꯃꯌꯥꯝ ꯆꯧꯈꯤꯒꯦꯀꯣ꯫ ꯏꯆꯟꯒꯤ ꯃꯤꯡ ꯑꯝꯇ ꯍꯥꯏꯔꯣꯅꯦ ꯑꯍꯥꯟꯕ꯫ ꯑꯩ ꯃꯤꯡ ꯑꯕꯦꯝꯃ ꯊꯧꯗꯥꯝ꯫ ꯁ꯭ꯋꯥꯏꯗꯩꯔꯥ? ꯅꯠꯇꯦ꯫ ꯑꯣ, ꯁꯤꯗ ꯏꯁꯇꯣꯜ ꯐꯝꯕ ꯌꯥꯎꯕꯅꯦꯕꯀꯣ꯫ ꯑꯣ, ꯁꯨꯝ ꯏꯆꯝ ꯆꯝꯕ ꯑꯗꯨꯝ ꯋꯥꯔꯤ ꯁꯥꯟꯅꯕ ꯑꯗꯨꯝ ꯌꯥꯏꯀꯣ? ꯌꯥꯏ꯫ ꯉꯁꯤꯁꯦ ꯀꯥꯡꯂꯦꯟꯁꯨ ꯑꯣꯏꯗꯅ, ꯑꯗꯨꯒꯤ ꯁꯨꯝ ꯏꯆꯟꯒꯤ ꯈꯪꯅꯕ ꯕꯣꯏ ꯐ꯭ꯔꯦꯟ ꯂꯩꯕ꯭ꯔꯥ? ꯑꯩ ꯕꯣꯏ ꯐ꯭ꯔꯦꯟꯁꯦ, ꯑꯗꯨꯝ ꯏꯆꯝ ꯆꯝꯕ ꯍꯥꯏꯌꯨ, ꯀꯩꯁꯨ ꯀꯥꯏꯗꯦ, ꯑꯗꯨꯝ ꯂꯩ ꯑꯣꯔ ꯂꯩꯇꯦ ꯑꯗꯨꯝ ꯍꯥꯏꯌꯨꯅꯦ꯫ ꯂꯩꯇꯦ ꯍꯧꯖꯤꯛ꯫ ꯂꯩꯇꯦ꯫ ꯑꯣ, ꯂꯩꯇ꯭ꯔꯒꯗꯤ ꯌꯥꯔꯔꯣꯏ꯫ ꯑꯩꯅ ꯈꯟꯅ ꯍꯥꯏꯕꯗꯤ ꯁꯨꯝ, ꯍꯥꯏꯕꯗꯤ ꯔꯦꯟꯗꯝꯂꯤ ꯊꯦꯡꯅꯕ ꯃꯤꯁꯤꯡꯁꯤꯗꯀꯣ, ꯑꯩꯅ ꯁꯨꯝ ꯏꯟꯇꯔꯦꯛ ꯇꯧꯔꯒ ꯃꯣꯏ ꯒꯔꯜ ꯐ꯭ꯔꯦꯟ ꯑꯣꯔ ꯕꯣꯏ ꯐ꯭ꯔꯦꯟꯁꯤꯡꯗꯣ ꯑꯗꯨꯗ ꯁꯨꯝ ꯂꯣꯌꯦꯂꯤꯇꯤ ꯇꯦꯁ ꯇꯧꯕꯒꯤ ꯚꯤꯗꯤꯑꯣ ꯑꯣꯏꯗꯣꯏꯅꯦꯕ ꯑꯩꯅ ꯅꯝꯖꯩꯁꯦꯀꯣ꯫ ꯑꯗꯨ ꯏꯆꯟꯗꯤ ꯁꯤꯡꯒꯜꯁꯨ ꯑꯣꯏꯔꯦ꯫ ꯑꯗꯨꯒ ꯁꯨꯝ ꯀꯣꯏꯁꯟ, ꯑꯗꯨꯒ ꯁꯤꯅ ꯀꯣꯏꯁꯟ ꯑꯝꯇꯪ ꯍꯪꯒꯦꯕꯀꯣ꯫ ꯏꯆꯟ ꯍꯣꯏꯁꯦ, ꯏꯆꯟ ꯍꯣꯏ ꯀꯥꯏꯋꯥꯏꯗꯩꯅꯣ? ꯑꯩ ꯈꯨꯔꯥꯏꯗꯩ꯫ ꯈꯨꯔꯥꯏꯗꯒꯤ? ꯑꯣ, ꯀ꯭ꯂꯥꯁ ꯀꯌꯥ ꯀꯥꯏꯅꯣ? ꯍꯟꯗꯛ 12 ꯀꯥꯏꯅꯦ꯫ ꯑꯣ, ꯑꯩꯈꯣꯏꯅ ꯈꯔ ꯁꯦꯅꯤꯌꯔ ꯑꯣꯏꯔꯦ꯫ ꯑꯗꯣ ꯏꯆꯝ ꯆꯝꯕ ꯀꯣꯏꯁꯟ ꯑꯃꯇꯪꯒ ꯂꯥꯁ ꯑꯣꯏꯅ ꯍꯪꯒꯦꯕꯀꯣ꯫ ꯍꯥꯏꯕꯗꯤ ꯁꯨꯝ ꯁꯤꯗ ꯂꯥꯛꯏꯕ ꯃꯌꯥꯝꯁꯦ, ꯑꯗꯣ ꯍꯥꯏꯕꯗꯤ ꯏꯆꯟꯁꯦ ꯁꯤꯡꯒꯜꯁꯨ ꯁꯤꯡꯒꯜꯅꯤꯗꯅ, ꯑꯗꯣ ꯍꯥꯏꯕꯗꯤ ꯁꯤ ꯂꯥꯛꯏꯁꯤ ꯏꯆꯟꯅ ꯊꯋꯥꯏꯅ ꯇꯥꯕ ꯑꯃꯐꯥꯎ ꯌꯥꯎꯗꯕ꯭ꯔꯥ? ꯌꯥꯎꯗꯦ꯫ ꯀꯩꯒꯤ? ꯍꯥꯏꯕꯗꯤ ꯏꯆꯟꯅ, ꯍꯥꯏꯕꯗꯤ ꯅꯨꯄꯥ ꯑꯃꯗ ꯏꯆꯟꯅ, ꯍꯥꯏꯕꯗꯤ ꯏꯆꯟ ꯈꯛꯀꯤ ꯑꯣꯏꯅ, ꯏꯁꯥ ꯏꯁꯥꯒꯤ ꯑꯣꯏꯅꯀꯣ, ꯃꯤ ꯑꯃ ꯑꯄꯥꯝꯕ ꯂꯩꯗꯅ, ꯑꯗꯨꯃꯥꯏꯅ ꯏꯆꯟꯒꯤ ꯑꯣꯏꯅ ꯁꯨꯝ ꯏꯆꯟꯅ ꯃꯥꯒꯤ, ꯍꯥꯏꯕꯗꯤ ꯏꯆꯟꯒꯤ ꯑꯣꯏꯗꯧꯕ ꯕꯣꯏ ꯐ꯭ꯔꯦꯟꯗꯨꯗ ꯆꯦꯜꯍꯟꯅꯤꯡꯕ ꯒꯨꯟꯁꯦ꯫ ꯑꯩꯅ ꯆꯦꯜꯍꯟꯅꯤꯡꯕ ꯒꯨꯟꯁꯦ, ꯃꯁꯥꯁꯦ ꯌꯥꯝ ꯂꯣꯌꯦꯜ ꯑꯣꯏꯕ꯫ ꯍꯥꯏꯕꯗꯤ ꯍꯥꯏꯕꯗꯤ ꯁꯨꯝ ꯆꯒꯠ ꯆꯒꯠ ꯅꯨꯄꯤ ꯅꯍꯥꯒ ꯀꯩꯅꯣ, ꯀꯩ ꯍꯥꯏꯅꯤ, ꯀꯩꯅꯣ ꯇꯧꯗꯕ, ꯂꯣꯏꯅꯗꯕ꯫ ꯑꯗꯨꯒ ꯑꯩꯅ ꯈ꯭ꯋꯥꯏꯗꯒꯤ ꯄꯥꯝꯕ ꯍꯥꯏꯔꯒꯗꯤ, ꯊꯕꯛ ꯇꯧꯕ ꯃꯇꯝꯗ ꯆꯤꯜꯍꯥꯎ ꯊꯤꯗꯕ꯫ ꯑꯗꯨꯃ ꯂꯩꯔꯦ꯫ ꯑꯇꯩꯗꯤ? ꯑꯇꯩꯗꯤ ꯀꯩꯁꯨ ꯂꯩꯇꯦ꯫ ꯑꯇꯩ ꯁꯨꯝ ꯍꯥꯏꯕꯗꯤ ꯁꯛ ꯆꯨꯒꯤ ꯋꯥꯔꯤꯗꯤ? ꯁꯛꯀꯤꯗꯤ ꯀꯩꯁꯨ ꯊꯣꯏꯅ ꯈꯟꯗꯦ꯫ ꯃꯁꯛ ꯐꯖꯕ ꯊꯤꯕ ꯀꯩꯝ ꯈꯟꯗꯦ꯫ ꯑꯗꯩ ꯁꯨꯝ ꯑꯗꯨꯒ ꯑꯗꯨ ꯇꯥꯟꯁꯨ ꯂꯩꯔꯦꯅ, ꯑꯗꯨꯒ ꯂꯥꯁ ꯑꯣꯏꯅ ꯍꯥꯏꯕꯗꯤ ꯅꯤꯁꯥ ꯄꯨꯁꯥ ꯆꯥꯕ ꯈꯣꯠꯄ ꯂꯩꯗꯅ, ꯑꯗꯨꯝꯕꯗꯨꯗꯤ ꯀꯃꯥꯏꯅ? ꯍꯣꯏ, ꯅꯨꯄꯥꯁꯤꯗꯤ ꯅꯤꯁꯥ ꯆꯥꯒꯗꯕꯅꯦ, ꯆꯥꯔꯣꯏ ꯍꯥꯏꯅꯤꯡꯉꯥꯏ ꯂꯩꯇꯦꯕꯀꯣ꯫ ꯆꯥꯒꯗꯕꯅꯦ꯫ ꯑꯗꯣ ꯃꯇꯥꯡ ꯃꯇꯝ ꯍꯥꯏꯕ ꯑꯃ ꯂꯩ, ꯀꯥ ꯍꯦꯟꯕ ꯅꯤꯁꯥ ꯆꯥꯕꯤꯗ꯭ꯔ ꯂꯣꯏꯔꯦ ꯑꯩꯒꯤꯗꯤ꯫ ꯍꯣꯏ, ꯌꯥꯏ, ꯌꯥꯏ, ꯀꯩꯁꯨ꯫ ꯑꯗꯣ ꯍꯥꯏꯕꯗꯤ ꯁꯨꯝ ꯅꯨꯄꯥꯗꯨꯅ ꯀꯩꯒꯨꯝꯕ ꯏꯆꯟꯁꯤ ꯅꯤꯁꯥꯁꯨ ꯆꯥꯗ꯭ꯔꯦ, ꯀꯩꯒ ꯅꯨꯄꯥꯁꯤꯅ ꯍꯧꯖꯤꯛ ꯈꯨꯗꯛ ꯁꯨꯝ ꯏꯆꯟꯁꯦ ꯍꯥꯏꯗꯤ ꯈꯪꯍꯧꯗꯅ ꯏꯆꯟꯁꯦ ꯂꯥꯛꯑꯒ "ꯑꯩ ꯅꯪ ꯅꯨꯡꯁꯤꯔꯦꯅ" ꯍꯥꯏꯔꯗꯤ ꯌꯥꯗ꯭ꯔꯥ, ꯀꯃꯥꯏꯅ ꯇꯧꯕ? ꯌꯥꯔꯣꯏ꯫ ꯀꯃꯥꯏꯅ ꯇꯧꯅꯤ? ꯈꯔ ꯃꯃꯜ ꯈꯔ ꯂꯩꯍꯟꯒꯅꯤ꯫ ꯑꯗꯣ ꯍꯥꯏꯕꯗꯤ ꯁꯨꯝ ꯏꯆꯟꯅꯁꯨꯀꯣ, ꯍꯥꯏꯕꯗꯤ ꯉꯥꯏꯍꯥꯛꯄꯨꯗꯤ ꯑꯣꯏꯔꯦ ꯏꯕꯥꯅꯤ ꯈꯪꯅꯩꯁꯦꯀꯣ, ꯑꯗꯨꯝ ꯏꯆꯟꯗꯨꯗ ꯍꯧꯖꯤꯛ ꯑꯩꯅ "I love you" ꯍꯥꯏ ꯏꯆꯟ ꯀꯩ ꯈꯨꯝꯅꯤ? ꯍꯥꯏꯔꯣꯅꯦ, ꯁꯨꯝ ꯔꯤꯄ꯭ꯂꯥꯏꯗꯨ ꯁꯨꯝ ꯏꯆꯝ ꯆꯝꯅ ꯈꯨꯝꯃꯨꯀꯣ, ꯀꯩꯁꯨ ꯀꯥꯏꯗꯦ꯫ ꯌꯥꯔꯦꯗꯤ ꯗꯥꯏꯔꯦꯛ ꯍꯥꯏꯔꯣꯏ꯫ ꯍꯥꯏꯕꯗꯤ ꯃꯥꯒꯤ ꯃꯒꯨꯟꯗꯣ ꯍꯥꯟꯅ ꯈꯪꯈꯤꯅꯤꯕ꯫ ꯍꯥꯏꯕꯗꯤ ꯃꯥꯅ ꯄ꯭ꯔꯄꯣꯁ ꯇꯧꯔꯛꯑꯦꯅ ꯑꯩꯅ ꯍꯦꯛꯇ ꯌꯥꯒꯗꯕ ꯅꯠꯇꯦꯕ꯫ ꯑꯗꯣ ꯍꯧꯖꯤꯛ ꯐꯥꯎꯒꯤ ꯑꯣꯏꯅ ꯅꯪꯒ ꯑꯩꯒ ꯏꯕꯥꯅꯤ, ꯑꯩꯒꯤ ꯃꯔꯝꯗ ꯅꯪ ꯀꯩ ꯀꯩ ꯈꯪꯉꯒꯦ? ꯀꯩꯝ ꯈꯪꯗ꯭ꯔꯤ꯫ ꯑꯣ, ꯑꯗꯣ ꯌꯥꯔꯦ꯫ ꯑꯗꯣ ꯃꯌꯥꯝ, ꯃꯥꯁꯦ ꯁꯤꯡꯒꯜꯅꯦ, ꯑꯗꯨꯝ ꯑꯩꯒꯤ ꯚ꯭ꯌꯨꯋꯔꯁꯤꯡꯗ ꯍꯥꯏꯕꯗꯤ ꯃꯥꯕꯨ ꯂꯥꯏꯐ ꯄꯥꯔꯠꯅꯔ ꯑꯣꯏꯅ ꯆꯨꯁ ꯇꯧꯅꯤꯡꯕ ꯌꯥꯎꯔꯝꯃꯒꯗꯤ, ꯅꯪ IG ꯀꯩ ꯍꯥꯏꯅ ꯍꯥꯡꯒꯦ? ꯑꯕꯦꯝꯃ ꯊꯧꯗꯥꯝ꯫ ꯑꯕꯦꯝꯃ ꯊꯧꯗꯥꯝ꯫ ꯑꯗꯨꯝ ꯑꯩ ꯑꯗꯨꯝ ꯅꯪꯒꯤꯗꯣ ꯑꯩ ꯗꯤꯁꯀ꯭ꯔꯤꯞꯁꯟꯗ ꯍꯥꯞꯄꯝꯃꯒꯦ ꯃꯌꯥꯝ, ꯃꯉꯣꯟꯗ ꯇꯦꯛꯁ ꯊꯥꯖꯤꯜꯂꯣ꯫ ꯃꯥ ꯁꯤꯡꯒꯜꯅꯦ ꯃꯌꯥꯝ꯫ ꯌꯥꯔꯦ, thank you, thank you. Sister, ꯀꯩꯅꯣꯝꯇ ꯚꯤꯗꯤꯑꯣ ꯑꯝꯇ ꯅꯝꯁꯦ ꯍꯥꯏꯀꯣ, ꯌꯨꯇ꯭ꯌꯨꯕꯀꯤꯅꯤ꯫ ꯏꯆꯝ ꯆꯝꯕ ꯚꯤꯗꯤꯑꯣ, ꯁꯨꯝ ꯖꯁ ꯏꯟꯇꯔꯦꯛ ꯇꯧꯕ ꯈꯛꯇꯅꯤ꯫ ꯑꯝꯇ ꯂꯦꯞꯈꯠꯄꯤꯌꯨꯅꯦ꯫ ꯁꯤꯁꯇꯔ, ꯃꯤꯡ ꯀꯩ ꯀꯧꯒꯦ ꯑꯝꯇ ꯍꯥꯏꯕꯤꯌꯨꯅꯦ꯫ ꯑꯩ ꯑꯕꯦꯝꯃ ꯀꯧꯋꯦ꯫ ꯈꯔ ꯆꯪꯁꯤꯜꯂꯣ꯫ ꯑꯕꯦꯝꯃ, ꯀꯥꯏꯋꯥꯏꯗꯩꯅꯣ? ꯑꯩ ꯁꯦꯛꯃꯥꯏꯖꯤꯡꯗꯩꯅꯦ꯫ ꯁꯦꯛꯃꯥꯏꯖꯤꯡ ꯌꯥꯝ ꯂꯥꯞ ꯂꯥꯛꯏꯀꯣ꯫ ꯑꯗꯣ ꯉꯁꯤꯁꯦ ꯀꯥꯡꯂꯦꯟꯁꯨ ꯑꯣꯏꯔꯦꯗꯅ, ꯁꯨꯝ ꯍꯥꯏꯕꯗꯤ ꯔꯦꯟꯗꯝꯂꯤ ꯊꯦꯡꯅꯕ ꯃꯤꯁꯤꯡꯗ ꯁꯨꯝ ꯑꯩꯅ ꯀꯩꯅꯣꯝ ꯁꯨꯝ ꯑꯦꯛꯖꯥꯃꯤꯟ ꯇꯧꯕꯅꯦꯕꯀꯣ꯫ ꯁꯤꯁꯇꯔꯒꯤ ꯒꯔꯜꯐ꯭ꯔꯦꯟ, ꯇꯥꯜꯂꯨ꯫ Sorry, sorry. Boyfriend ꯂꯩꯕ꯭ꯔꯣ? ꯀꯃꯥꯏꯅ ꯇꯧꯕ? ꯂꯩꯇꯦ꯫ ꯂꯩꯇꯦ? ꯑꯁ, ꯁꯤꯡꯒꯜ ꯉꯥꯛ ꯊꯦꯡꯅꯔꯦ ꯉꯁꯤꯁꯦ ꯑꯩ꯫ ꯑꯣ, ꯐꯔꯦꯅꯦ, ꯁꯤꯡꯒꯜ ꯑꯣꯏꯔꯒꯁꯨꯀꯣ, ꯑꯗꯣ ꯁꯨꯝ ꯂꯞꯇ ꯉꯥꯎꯕꯤ ꯑꯃ ꯂꯩꯔꯦ ꯁꯤꯗ꯫ ꯍꯣꯏꯅꯦ꯫ ꯀꯩꯗꯧꯋꯦꯕ? ꯂꯞꯇ ꯉꯥꯎꯕꯤ꯫ ꯑꯣ꯫ Are you comedy me? ꯂꯞꯇ ꯉꯥꯎꯕꯤ꯫ ꯑꯗꯣ, ꯍꯣꯏ, ꯐꯔꯦꯅꯦ, ꯑꯗꯣ, ꯁꯨꯝ ꯍꯥꯏꯕꯗꯤ ꯁꯤꯁꯇꯔꯅ ꯍꯥꯏꯕꯗꯤ ꯍꯧꯖꯤꯛ ꯁꯤꯡꯒꯜ ꯑꯣꯏꯗꯅ ꯍꯌꯦꯡꯋꯥꯏ ꯀꯄꯜꯒꯤ ꯍꯥꯏꯕꯗꯤ ꯂꯥꯏꯐꯀꯤ ꯄꯥꯔꯠꯅꯔ ꯑꯃ ꯆꯨꯁ ꯇꯧꯒꯦꯅ ꯈꯜꯂꯛꯄ ꯃꯇꯝꯗꯀꯣ, ꯍꯥꯏꯕꯗꯤ ꯅꯨꯄꯥ ꯑꯃꯗ ꯆꯦꯜꯍꯟꯅꯤꯡꯕ ꯒꯨꯟꯁꯦ ꯀꯩ ꯀꯩ ꯆꯦꯜꯍꯟꯅꯤꯡꯒꯦꯅ ꯍꯥꯏꯐꯦꯠꯇꯪ꯫ ꯑꯩꯅ ꯆꯦꯜꯍꯟꯕ ꯒꯨꯟꯁꯦ? ꯌꯥꯝ ꯁꯥꯏ꯫ ꯈꯔ ꯁꯣꯝꯗ ꯅꯝꯃꯣ꯫ ꯊꯣꯏꯗꯣꯛꯄ ꯉꯥꯟꯕ꯭ꯔꯥ? ꯁ꯭ꯋꯥꯏ ꯆꯪꯁꯤꯟꯁꯤ꯫ ꯁꯣꯝꯗ ꯅꯨꯡꯁꯥꯗ ꯂꯥꯡꯉꯕ꯫ ꯅꯪ ꯁꯣꯝꯗꯩ ꯅꯝꯃꯣ꯫ ꯅꯪ ꯁꯣꯝꯗꯩ ꯅꯝꯃꯣ꯫ ꯅꯨꯡꯒꯣꯔ ꯆꯠꯂꯣ, ꯑꯗꯨ ꯅꯝꯃꯣ꯫ ꯍꯥꯏꯌꯣꯅꯦ꯫ ꯍꯥꯏꯗꯤ ꯅꯨꯄꯥ ꯑꯃ ꯆꯦꯜꯍꯟꯕ ꯒꯨꯟꯁꯦ ꯑꯍꯦꯟꯕ ꯀꯩꯁꯨꯗꯤ ꯍꯥꯏꯅꯤꯡꯗꯦ꯫ ꯍꯥꯏꯗꯤ ꯅꯤꯁꯥ ꯄꯨꯁꯥ ꯆꯥꯕꯗꯨꯗꯤ ꯑꯩꯒ ꯀꯩꯅꯣ ꯇꯧꯗꯦꯅ꯫ ꯍꯣꯏ, ꯃꯣꯏꯗꯣ ꯑꯩꯒ ꯄꯤꯛꯏꯉꯩꯗ ꯇꯤꯟꯅꯕ ꯅꯠꯇꯕꯅꯤꯅꯀꯣ꯫ ꯆꯥꯔꯒꯁꯨ ꯀꯥꯏꯗꯦꯕ꯫ ꯆꯥꯕ ꯍꯥꯏ ꯑꯍꯦꯟꯕ ꯆꯥꯗ꯭ꯔꯒꯗꯤ ꯌꯥꯔꯦ꯫ ꯑꯗꯨꯝ ꯅꯨꯄꯥ ꯍꯥꯏꯕꯗꯤ ꯂꯤꯃꯤꯠ ꯑꯃꯗ ꯅꯨꯄꯥ ꯑꯃ ꯅꯨꯄꯥ ꯑꯃ ꯃꯒꯨꯟ ꯉꯥꯛꯄꯗꯣ꯫ ꯑꯗꯨꯗꯣ꯫ ꯄꯥꯝꯃꯦ꯫ ꯑꯗꯨꯒ ꯑꯩꯒꯤ ꯀꯤꯌꯔ ꯂꯧꯕꯤꯕ꯫ ꯀꯤꯌꯔ ꯂꯧꯕꯤꯕ ꯍꯥꯏꯅ ꯍꯥꯏꯗꯤ ꯃꯃꯥ ꯃꯄꯥꯅ, ꯍꯣꯏ, ꯃꯃꯥ ꯃꯄꯥꯁꯨ ꯂꯨꯅ ꯈꯟꯗꯧꯅꯦꯕꯀꯣ꯫ ꯑꯗꯨ ꯑꯣꯏꯔꯒꯁꯨ ꯑꯩꯒꯤꯁꯨ ꯑꯗꯨꯝ ꯈꯟꯕꯤꯕ, ꯑꯗꯨꯝ ꯏꯃꯨꯡ ꯃꯅꯨꯡ ꯐꯖꯅ ꯑꯗꯨꯝ ꯀꯩꯅꯣ ꯇꯧꯕ꯫ ꯑꯗꯒꯤ ꯁꯨꯝ ꯍꯥꯏꯕꯗꯤ ꯅꯨꯄꯥ, ꯍꯥꯏꯕꯗꯤ ꯏꯖꯨꯀꯦꯁꯟꯒꯤ ꯃꯑꯣꯡ, ꯂꯝꯗꯗꯤ ꯍꯥꯏꯇꯥꯔꯦ, ꯃꯑꯣꯡ꯫ ꯏꯖꯨꯀꯦꯁꯟ ꯂꯝꯗꯔꯣ? ꯍꯣꯏ, ꯑꯗꯨꯝ ꯍꯥꯏꯗꯤ ꯑꯗꯨꯝ ꯃꯥꯒꯤ ꯀ꯭ꯋꯥꯂꯤꯐꯤꯀꯦꯁꯟꯁꯤ ꯃꯤꯅꯤꯃꯝꯗ ꯀꯌꯥꯃꯨꯛ ꯑꯣꯏꯍꯟꯅꯤꯡꯒꯦ? ꯃꯤꯅꯤꯃꯝꯁꯦ 12ꯇꯤ ꯑꯣꯏꯍꯟꯅꯤꯡꯉꯤ꯫ 12ꯇꯤ ꯑꯣꯏꯍꯟꯅꯤꯡꯉꯦ꯫ ꯍꯣꯏ, ꯐꯔꯦꯅꯦ꯫ ꯑꯗꯨꯗꯣ ꯁꯨꯝ ꯂꯩꯗꯅ ꯂꯥꯏꯐ ꯄꯥꯔꯠꯅꯔꯁꯤꯡꯁꯦ꯫ ꯂꯥꯏꯐ ꯄꯥꯔꯠꯅꯔꯁꯤꯡꯁꯦꯀꯣ, ꯍꯥꯏꯕꯗꯤ ꯁꯤꯁꯇꯔꯅ ꯈꯜꯂꯦ ꯈꯜꯂꯁꯦ, ꯍꯥꯏꯕꯗꯤ ꯁꯨꯝ ꯇꯧꯔꯤꯁꯤꯡꯁꯦ, ꯍꯥꯏꯕꯗꯤ ꯄꯨꯝꯅꯃꯛ ꯁꯤꯁꯇꯔꯅ ꯍꯥꯏꯕ ꯄꯥꯔꯇꯤ ꯃꯦꯅꯔ ꯈꯪꯕ, ꯑꯗꯩꯗꯤ ꯂꯥꯏꯐ ꯚꯤꯖꯟ ꯑꯣꯏꯕꯗꯣ ꯈꯣꯠꯄꯗ ꯀꯝꯄ꯭ꯂꯦꯛꯁꯟꯗꯤ ꯀꯔꯝꯕ ꯄꯥꯝꯒꯦ? ꯀꯝꯄ꯭ꯂꯦꯛꯁꯟꯗꯤ ꯑꯃꯨꯕ꯫ ꯀꯝꯄ꯭ꯂꯦꯛꯁꯟ ꯑꯃꯨꯕ꯫ ꯅꯨꯄꯥ ꯑꯃ ꯑꯗꯨꯗꯤ꯫ ꯅꯨꯄꯥ ꯑꯃꯨꯕ ꯄꯥꯝꯕ ꯁꯤꯁꯇꯔ ꯇꯥꯔꯦ ꯑꯗꯨꯗꯤꯀꯣ꯫ ꯑꯗꯩ ꯁꯨꯝ ꯍꯥꯏꯕꯗꯤ ꯁꯨꯝ ꯏꯖꯨꯀꯦꯁꯟ ꯑꯣꯏꯔꯣ, ꯑꯗꯩꯗꯤ ꯀꯩꯀꯥ ꯂꯣꯏꯅ ꯑꯩꯉꯣꯟꯗ ꯀꯩꯒꯨꯝꯕ ꯍꯥꯏꯕꯗꯤ ꯀꯩꯅꯣꯗꯨ ꯁꯤꯁꯇꯔꯅ ꯍꯥꯏꯔꯤꯉꯩ ꯂꯣꯏ ꯑꯩꯉꯣꯟꯗ ꯂꯣꯏꯅ ꯐꯪꯉꯦ ꯈꯜꯂꯁꯤꯅꯦ꯫ ꯑꯗꯨ ꯁꯤꯁꯇꯔꯗ ꯑꯩꯅ ꯄ꯭ꯔꯄꯣꯖꯦꯜ ꯍꯥꯏꯔꯦꯕ꯫ ꯑꯗꯨꯁꯨ ꯌꯥꯗ꯭ꯔꯦ꯫